ꯐꯣꯡꯗꯣꯛꯈꯤꯗꯧꯔꯦ ꯄꯥꯎꯈꯣꯡꯗꯣ, ꯂꯣꯟꯅ ꯆꯟꯈꯤꯕ ꯅꯨꯡꯁꯤ ꯄꯥꯎꯈꯣꯡꯗꯣ꯫ ꯐꯣꯡꯈꯤꯗꯧꯔꯦ ꯀꯦꯀꯨꯗꯣ, ꯁꯛꯂꯣꯟ ꯍꯣꯡꯅ ꯂꯣꯠꯈꯤꯕ ꯃꯥꯒꯤ ꯅꯨꯡꯁꯤ ꯀꯦꯀꯨꯗꯣ꯫ ꯏꯐꯣꯡ ꯐꯣꯡꯅꯗꯤ ꯂꯥꯛꯈꯤꯕꯅꯤ, ꯎꯈꯤꯗꯕꯅꯤ ꯃꯥꯏꯊꯛꯄꯤ ꯅꯪꯅ꯫ ꯑꯄꯪꯕꯤ ꯅꯪꯅ ꯄꯪꯖꯕꯒꯤ ꯐꯣꯡꯕ ꯉꯝꯈꯤꯗꯕꯅꯤ ꯑꯗꯨꯛ ꯂꯥꯏꯕ ꯄꯥꯎꯈꯣꯡꯗꯣ꯫ ꯆꯨꯝꯅ ꯆꯠꯄ ꯂꯝꯕꯤꯗ ꯈꯨꯗꯤ ꯑꯗꯨꯛ ꯊꯤꯕꯗꯤ ꯆꯠꯄ ꯍꯩꯇꯦ ꯍꯥꯏꯒꯗ꯭ꯔꯥ? ꯂꯝꯕꯤ ꯃꯉꯣꯟꯗ ꯃꯔꯥꯜ ꯁꯤꯔꯨꯒꯗ꯭ꯔꯥ? ꯃꯥꯅꯤ, ꯆꯠꯈꯤꯕꯅꯤ ꯆꯨꯝꯅꯇ꯫ ꯎꯍꯦꯟꯈꯤꯕꯅꯤ ꯂꯩꯇꯦ ꯃꯥꯟꯅꯗꯕ ꯂꯝꯕꯤ ꯃꯥꯅ꯫ ꯆꯩꯅꯥ ꯐꯪꯂꯕ ꯈꯣꯡ ꯑꯗꯣ ꯂꯥꯌꯦꯡꯅꯕ ꯍꯣꯠꯅꯈꯤꯕꯅꯤ꯫ ꯃꯊꯪꯒꯤ ꯅꯨꯃꯤꯠꯇꯨꯅꯤ, ꯑꯣꯐꯤꯁꯇꯅꯤ꯫ ꯅꯨꯄꯤ ꯑꯅꯤꯗꯣ ꯍꯥꯏꯅꯈꯤꯕꯒꯤ ꯉꯁꯤ ꯅꯨꯃꯤꯠꯇꯨꯃꯗꯤ ꯃꯤꯁꯅꯥ ꯃꯁꯥꯗꯣ ꯈꯔ ꯈꯖꯤꯛ ꯅꯨꯡꯉꯥꯏꯔꯦ ꯍꯥꯏꯗꯨꯅ ꯖꯣꯂꯤꯅ ꯍꯥꯏꯃꯟꯕꯗꯒꯤ ꯉꯁꯤꯗꯤ ꯑꯣꯐꯤꯁ ꯆꯠꯅꯕ ꯍꯥꯏꯗꯨꯅ ꯖꯣꯂꯤꯒꯤꯗ ꯉꯟꯅ ꯂꯥꯛꯇꯨꯅ ꯂꯩꯔꯔꯦ꯫ ꯃꯥꯅ ꯂꯥꯛꯂꯤꯕꯗꯣ ꯈꯔ ꯈꯖꯤꯛꯇꯤ ꯉꯜꯂꯤꯕ ꯃꯥꯜꯂꯤ꯫ ꯑꯗꯨꯅ ꯖꯣꯂꯤꯒꯤ ꯐꯃꯨꯡꯗ ꯐꯝꯗꯨꯅ ꯅꯨꯄꯤꯗꯣ ꯂꯣꯏꯁꯤꯟꯕ ꯉꯥꯏꯗꯨꯅ ꯂꯩꯔꯤ꯫ ꯇꯥꯟꯖꯥ ꯑꯗꯨꯗ ꯖꯣꯂꯤꯒꯤ ꯃꯃꯥ ꯑꯌꯤꯡꯕꯤ ꯆꯪꯂꯛꯇꯨꯅ ꯍꯥꯏꯔꯛꯏ, "ꯏꯕꯦꯝꯃ ꯃꯤꯁꯅꯥ, ꯅꯪꯕꯨ ꯅꯁꯥ ꯉꯝꯗꯦ ꯍꯥꯏꯕꯗꯨꯕꯨ ꯈꯔ ꯐꯔꯕ꯭ꯔꯣ?" "ꯍꯣꯏ ꯏꯃꯥ, ꯈꯔ ꯐꯔꯦ꯫" "ꯅꯥꯍꯟꯒꯅꯨ ꯏꯕꯦꯝꯃ, ꯅꯥꯗꯅꯕꯅꯦ ꯍꯣꯠꯅꯧ꯫ ꯍꯛꯆꯥꯡ ꯉꯝꯗꯕꯁꯦ ꯌꯥꯝꯅ ꯋꯥꯕꯅꯤ꯫ ꯑꯗꯨꯕꯨꯅꯦ, ꯅꯣꯏꯅ ꯊꯕꯛ ꯆꯠꯂꯤꯅꯦꯅ ꯇꯧꯔꯤꯁꯦ ꯏꯃꯥꯗꯤ ꯂꯩꯐꯝꯒ ꯈꯪꯕꯖꯥꯠ ꯅꯠꯇꯦ꯫ ꯅꯨꯄꯤ ꯉꯥꯛꯇꯒ ꯑꯣꯏꯔꯦ꯫ ꯑꯗꯨꯕꯨ ꯅꯣꯏ ꯑꯅꯤ ꯑꯗꯨꯝ ꯁꯨꯅ ꯆꯠꯆꯔꯗꯤꯅꯦ, ꯏꯃꯥ ꯋꯥꯈꯜ ꯈꯔ ꯐꯩ꯫ ꯅꯪꯅ ꯅꯥꯕꯒꯤ ꯅꯣꯡ ꯅꯤꯅꯤ ꯊꯕꯛ ꯂꯦꯞꯄꯗꯣ, ꯅꯪ ꯃꯔꯨꯞꯁꯦ ꯃꯊꯟꯇ ꯆꯠꯂꯦ꯫ ꯏꯃꯥꯗꯤ ꯅꯨꯡꯁꯥ ꯌꯥꯝ ꯊꯤ꯫ ꯅꯍꯥꯟꯁꯨ ꯇꯧꯔꯤꯗꯣ꯫ ꯃꯥꯅꯗꯤ ꯃꯥꯒꯤ ꯊꯕꯛ ꯑꯃ ꯆꯠꯂꯨꯕꯅꯤ ꯍꯥꯏꯔꯤ꯫ ꯑꯗꯨꯕꯨ ꯃꯥꯅ ꯍꯜꯂꯛꯄ ꯃꯇꯝꯗꯣ ꯈꯖꯤꯛ ꯊꯦꯡꯊꯅ ꯍꯜꯂꯛꯄꯗ ꯏꯃꯥ ꯂꯩꯕ ꯌꯥꯗꯦꯅꯦ꯫" "ꯍꯣꯏ ꯏꯃꯥ, ꯑꯩꯁꯨ ꯉꯁꯤꯗꯤ ꯍꯛꯆꯥꯡ ꯈꯔ ꯅꯨꯡꯉꯥꯏꯔꯦꯅ ꯂꯥꯛꯄꯅꯤ꯫ ꯉꯁꯤꯗꯤ ꯁꯇꯔꯗꯦꯁꯨ ꯑꯣꯏꯔꯦ, ꯉꯁꯤꯁꯤꯃꯒ ꯂꯦꯞꯊꯣꯛꯑꯒ ꯃꯟꯗꯦ ꯅꯨꯃꯤꯠꯇꯒꯤ ꯐꯖꯅ ꯆꯠꯀꯦ ꯈꯜꯂꯝꯕꯅꯤ꯫ ꯑꯃꯁꯤꯒꯤ ꯈꯜꯂꯒ ꯑꯩ ꯑꯗꯨꯝ ꯂꯥꯛꯑꯕꯅꯤ꯫" "ꯍꯣꯏꯅꯦ, ꯍꯣꯏꯅꯦ, ꯑꯗꯨꯅꯤꯅꯦ꯫ ꯅꯪꯁꯨ ꯅꯁꯥ ꯉꯝꯗꯕꯒꯤꯗꯤ ꯇꯧꯔꯤꯅꯤ꯫ ꯑꯗꯨꯕꯨꯅꯦ, ꯃꯇꯨꯡꯗ ꯅꯥꯍꯟꯒꯅꯨꯀꯣ꯫" ꯖꯣꯂꯤ ꯃꯐꯤꯗꯣ ꯂꯣꯏꯁꯤꯟ ꯂꯣꯏꯁꯤꯟ ꯗ꯭ꯔꯦꯁꯤꯡ ꯇꯦꯕꯜ ꯃꯃꯥꯡꯗ ꯂꯦꯞꯄꯒ ꯃꯃꯥꯗ ꯍꯥꯏꯔꯛꯏ, "ꯑꯁ, ꯑꯩꯈꯣꯏ ꯃꯥꯁꯤꯗꯤꯕ ꯄꯪꯉꯥꯡꯗ ꯉꯥꯡꯉꯤ꯫ ꯃꯤ ꯅꯥꯕꯒꯤꯅꯦ ꯍꯥꯏꯃꯇꯗ꯫ ꯀꯩꯅꯣ, ꯅꯥꯕꯕꯨ ꯇꯝꯕ ꯉꯝꯕ꯭ꯔꯣ? ꯑꯩ ꯅꯥꯔꯛꯑꯁꯨ ꯃꯥ ꯃꯊꯟꯇ ꯆꯠꯇꯣꯏ ꯅꯠꯇ꯭ꯔꯣ? ꯆꯞ ꯃꯥꯟꯅꯩ꯫ ꯃꯇꯥꯡꯅ ꯌꯥꯗꯕꯒꯤꯅꯤ꯫ ꯅꯣꯡꯃꯈꯛ ꯊꯦꯡꯅ ꯍꯜꯂꯛꯄ ꯑꯩꯕꯨ ꯁꯨꯝ ꯉꯥꯡ ꯂꯩꯃꯤ꯫" "ꯍꯩ, ꯑꯉꯥꯎꯕꯤ, ꯅꯪꯅ ꯈꯪꯄꯣꯟꯇꯦꯅꯦ꯫ ꯃꯆꯥꯅ ꯌꯨꯝꯗꯒꯤ ꯆꯠꯊꯣꯛꯈ꯭ꯔꯒ ꯌꯨꯝꯗ ꯂꯩꯍꯧꯕ ꯃꯃꯥ ꯀꯅꯥꯝꯇꯅ ꯄꯨꯛꯅꯤꯡ ꯂꯩꯇꯥꯅ ꯂꯩꯕ ꯅꯠꯇꯦꯅꯦ꯫ ꯑꯗꯨꯒꯤꯁꯨ ꯃꯊꯛꯇ ꯅꯣꯏꯗꯤ ꯅꯨꯄꯤꯅꯤ, ꯄꯥꯈꯠꯇꯕ ꯌꯥꯔꯤꯕ꯭ꯔꯥꯗꯣ? ꯅꯪꯅ ꯊꯕꯛ ꯊꯕꯛꯅꯤ ꯍꯥꯏ꯫ ꯑꯩꯅ ꯄꯥꯈꯠꯇꯅ ꯃꯤꯁꯅꯥꯒꯤꯗ ꯆꯠꯂꯒ ꯐꯣꯟ ꯇꯧꯍꯟꯕꯁꯨ ꯅꯪꯗꯤ ꯐꯣꯟꯗꯣ ꯄꯥꯏꯔꯛꯄ꯭ꯔꯥ? ꯊꯋꯥ ꯋꯥꯁꯥꯗꯕ ꯇꯧꯒꯅꯨꯅꯦ ꯆꯟ꯫ ꯏꯃꯥꯅ ꯍꯥꯏꯔꯤꯕꯁꯤ ꯃꯨꯟꯅ ꯇꯥꯎ꯫ ꯑꯩꯈꯣꯏꯒꯤ ꯁꯃꯥꯖꯁꯤꯗ ꯅꯨꯄꯤꯃꯨꯛ ꯈꯣꯡꯊꯥꯡ ꯂꯨꯕ ꯂꯩꯇꯕꯅꯤ꯫" ꯃꯤꯁꯅꯥꯅ, "ꯍꯣꯏ ꯏꯃꯥ, ꯌꯥꯝ ꯆꯨꯝꯃꯤ ꯏꯃꯥꯅ ꯍꯥꯏꯔꯤꯗꯣ꯫ ꯇꯝꯕ ꯉꯝꯕ ꯅꯠꯇꯦ, ꯑꯃ ꯃꯊꯦꯡ ꯍꯥꯏꯁꯤꯗꯕꯨ꯫ ꯀꯩꯁꯨ ꯈꯟꯖꯤꯜꯂꯨꯅꯨꯁꯦ, ꯁꯤꯗꯩꯗꯤ ꯑꯩꯒ ꯄꯨꯟꯅ ꯄꯨꯟꯅ ꯑꯗꯨꯝ ꯆꯠꯂꯗꯧꯅꯤ꯫" "ꯍꯣꯏꯅꯦ, ꯍꯣꯏꯅꯦ, ꯑꯗꯨꯕꯨꯕ ꯍꯧꯖꯤꯛꯇꯤ ꯀꯔꯤꯕꯨ ꯈꯜꯂꯨꯅꯤ, ꯏꯆꯥꯅ ꯏꯅꯥꯛꯇ ꯂꯩꯔꯗꯕꯣ?" ꯖꯣꯂꯤ ꯗ꯭ꯔꯦꯁꯤꯡ ꯇꯦꯕꯜ ꯃꯃꯥꯡꯗꯒꯤ ꯁꯝꯖꯦꯠꯇꯣ ꯍꯥꯟꯅ ꯍꯥꯟꯅ ꯃꯤꯁꯅꯥꯒꯤ ꯅꯥꯀꯟꯗ ꯐꯝꯊꯔꯛꯏ꯫ "ꯍꯣꯏꯕ ꯏꯃꯥ, ꯑꯩꯁꯨ ꯈꯪꯉꯦꯕ꯫ ꯃꯇꯨꯡꯗꯤꯅꯦ ꯑꯣꯐꯤꯁ ꯍꯦꯛ ꯂꯣꯏꯕꯒ ꯌꯨꯝꯗ ꯆꯨꯝꯗ꯭ꯔꯤꯡ ꯑꯗꯨꯝ ꯂꯥꯛꯑꯗꯧꯅꯤ꯫ ꯑꯗꯣ ꯄꯨꯡꯗꯤ ꯊꯦꯡꯂꯤ, ꯆꯥꯛ ꯊꯤꯕꯤꯔꯝꯃꯨ꯫" "ꯍꯣꯏ, ꯍꯣꯏ, ꯍꯣꯏ, ꯊꯤꯔꯒꯦ, ꯊꯤꯔꯒꯦ꯫ ꯃꯤꯁꯅꯥ, ꯅꯪꯕꯨ ꯀꯔꯤ ꯏꯟꯖꯥꯡ ꯆꯥꯔꯛꯀꯦ? ꯂꯥꯛꯑꯣ, ꯂꯥꯛꯑꯣ, ꯏꯃꯥ ꯆꯥꯛ ꯊꯤꯕꯤꯔꯝꯒꯦ꯫ ꯑꯩꯈꯣꯏ ꯏꯆꯟꯒꯁꯨ ꯑꯃꯨꯛ ꯆꯥꯃꯤꯟꯅꯔꯣ꯫" "ꯌꯥꯅꯤ ꯏꯃꯥ, ꯑꯩ ꯍꯤꯗꯥꯛ ꯆꯥ꯫" ꯋꯥꯒꯗꯣ ꯍꯥꯏꯕ ꯂꯣꯏꯗ꯭ꯔꯤꯉꯩ ꯖꯣꯂꯤꯅ ꯐꯠꯊꯠꯂꯛꯏ꯫ "ꯏꯃꯥ ꯊꯤꯔꯝꯃꯣ ꯑꯗꯨꯝ, ꯑꯩꯒ ꯀꯨꯝꯃꯤꯟꯅꯔꯛꯑꯒꯦ꯫" ꯑꯌꯤꯡꯕꯤ ꯍꯣꯏ ꯍꯣꯏ ꯍꯥꯏꯔꯝꯂꯒ ꯀꯤꯆꯟ ꯂꯣꯝꯗ ꯆꯪꯈ꯭ꯔꯦ꯫ ꯃꯤꯁꯅꯥ ꯖꯣꯅꯤꯗ ꯑꯣꯟꯁꯤꯜꯂꯛꯑꯒ, "ꯀꯩꯅꯣ ꯏꯕꯦꯝꯃ, ꯅꯪꯅ ꯋꯥꯄꯨ ꯃꯄꯨꯡ ꯐꯥꯅ ꯍꯥꯏꯕ ꯅꯪꯗꯦ ꯍꯦꯛꯇ ꯊꯠꯂꯤꯗꯨꯕꯣ?" "ꯑꯣ, ꯊꯦꯡꯉꯕ, ꯁꯨꯝ ꯀꯣꯊꯗꯅ ꯉꯥꯡ ꯂꯩꯗꯧ ꯁꯔꯨꯛ ꯁꯤꯅ ꯐꯔꯕ꯫ ꯀꯩꯅꯣ ꯈꯪꯗꯦ ꯃꯤ꯫" ꯃꯤꯁꯅꯥ ꯉꯁꯥꯏ ꯃꯈꯩ ꯑꯌꯤꯡꯕꯤꯒ ꯋꯥꯔꯤ ꯁꯥꯔꯤꯉꯩ ꯊꯣꯏꯅ ꯎꯁꯤꯜꯂꯨꯗꯕꯅꯤ꯫ ꯑꯗꯨꯕꯨ ꯑꯌꯤꯡꯕꯤ ꯊꯣꯛꯈ꯭ꯔꯕꯗ ꯃꯤꯁꯅꯥ ꯖꯣꯂꯤꯗ ꯐꯖꯅ ꯑꯣꯟꯁꯤꯟꯗꯨꯅ ꯌꯦꯡꯂꯛꯄꯗ ꯃꯤꯁꯅꯥ ꯄꯤꯁꯨꯝꯗꯣ ꯈꯖꯤꯛ ꯁꯨꯛꯆꯟ ꯋꯥꯍꯪ ꯑꯃ ꯍꯪꯂꯛꯏ꯫ "ꯏ, ꯀꯩꯅꯣ ꯉꯁꯤ ꯀꯦꯔꯤ ꯈꯨꯀꯦꯁꯤꯅ?" ꯁꯝꯖꯦꯠ ꯍꯥꯠꯂꯝꯕ ꯃꯈꯨꯠꯇꯣ ꯆꯞ ꯂꯦꯞꯄꯒ ꯄꯩꯔꯞ ꯍꯥꯏꯔꯛꯏ꯫ "ꯀꯔꯤꯗ ꯀꯦꯔꯒꯦ ꯑꯩ? ꯂꯤꯞꯁꯇꯤꯛ ꯃꯆꯨꯁꯤ ꯈꯛ ꯁꯪꯕꯩꯔꯣ ꯍꯥꯏꯁꯦ? ꯌꯥꯔꯦ ꯏꯕꯦꯝꯃ ꯅꯪꯁꯨ꯫" "ꯈꯪꯗꯦꯗ, ꯑꯩ ꯃꯤꯠꯅꯔ ꯀꯩꯅꯣ ꯉꯁꯤꯗꯤ ꯀꯦꯔꯕꯣꯏꯗ ꯈꯜꯂꯤ꯫" ꯖꯣꯂꯤꯗꯣ ꯍꯟꯗꯛꯇꯤ ꯊꯣꯡꯂꯣꯝꯗ ꯃꯃꯤꯠꯇꯣ ꯀꯣꯏꯌꯦꯡ ꯌꯦꯡꯉꯝꯃꯒ ꯈꯣꯟꯖꯦꯜꯗꯣ ꯇꯞꯊꯅ ꯍꯥꯏꯔꯛꯏ꯫ "ꯔꯣꯡ ꯅꯝꯕꯔꯗꯣ ꯉꯁꯤ ꯑꯣꯐꯤꯁꯇ ꯂꯥꯛꯀꯅꯤ꯫ ꯅꯍꯥꯟꯃꯨꯛꯀꯤ ꯑꯗꯨꯃꯥꯏꯅ ꯃꯐꯝ ꯑꯇꯣꯞꯄ ꯍꯥꯏꯅꯔꯒ ꯊꯦꯡꯅꯔꯣꯏꯗꯣꯏ ꯁꯔꯨꯛ ꯑꯣꯐꯤꯁꯇ ꯑꯣꯏꯅ ꯂꯥꯛꯑꯣꯅ ꯍꯥꯏꯅꯈ꯭ꯔꯕ꯫" ꯃꯤꯁꯅꯥ ꯅꯣꯛꯃꯤ ꯅꯣꯛꯃꯤ ꯖꯣꯂꯤꯗ ꯄꯩꯅ ꯌꯦꯡꯂꯛꯏ꯫ "ꯑꯣ, ꯑꯗꯨꯅꯅꯤꯗꯅ ꯑꯩꯅ ꯉꯁꯤꯗꯤ ꯈꯔ ꯀꯦꯅ ꯎꯏ ꯈꯜꯂꯤꯁꯦ꯫ ꯆꯨꯝꯃꯦ, ꯆꯨꯝꯃꯦ꯫ ꯑꯩꯒꯤ ꯃꯤꯠꯅꯗꯤ ꯅꯠꯇ꯭ꯔꯤꯁꯦ꯫ ꯐꯔꯦ ꯐꯔꯦ, ꯑꯗꯨꯅꯁꯨ ꯑꯣꯐꯤꯁꯇ ꯂꯥꯛꯍꯟꯕꯗꯨꯅ꯫ ꯑꯗꯣ ꯑꯇꯩꯗꯤ ꯀꯩ ꯍꯥꯏꯅꯒꯦ? ꯍꯥꯏꯗꯤ ꯅꯣꯏ ꯋꯥꯔꯤꯁꯤ ꯀꯥꯏ ꯌꯧꯈ꯭ꯔꯒꯦ ꯁꯤꯅꯤ꯫ ꯑꯗꯨꯒ ꯅꯍꯥꯟꯒꯤ ꯊꯧꯗꯣꯛꯇꯨꯒꯤ ꯃꯤꯗꯨꯁꯨ ꯈꯪꯂꯕ꯭ꯔꯣ? ꯀꯃꯥꯏꯅ ꯇꯧꯕꯅꯣ?" ꯖꯣꯂꯤ ꯃꯤꯁꯅꯥꯗ ꯌꯦꯡꯂꯝꯕ ꯃꯃꯤꯠꯇꯣ ꯇꯞꯂꯞ ꯅꯥꯀꯟꯗ ꯂꯩꯊꯣꯔꯛꯏ꯫ "ꯑꯩꯁꯨ ꯈꯟꯕꯅꯤ ꯅꯍꯥꯟꯒꯤ ꯊꯧꯗꯣꯛꯇꯨꯒꯤ ꯃꯇꯥꯡꯗꯣ꯫ ꯑꯗ ꯁꯨꯝ ꯁꯨꯃꯥꯏꯅ ꯃꯁꯛ ꯈꯪꯅꯗ ꯂꯣꯠꯁꯤꯟꯈꯤꯗꯣꯏ ꯁꯔꯨꯛ ꯑꯃꯨꯛꯇꯪꯗꯤ ꯃꯁꯛ ꯈꯪꯍꯧꯔꯒ ꯇꯣꯛꯂꯁꯨꯅ ꯈꯟꯕꯅꯤ꯫ ꯑꯗꯨꯅ ꯑꯇꯩ ꯋꯥꯔꯤꯒ ꯍꯥꯏꯅꯗ꯭ꯔꯤ꯫ ꯑꯩꯅ ꯅꯁꯛ ꯎꯠꯇ꯭ꯔꯤꯈꯩ ꯄꯥꯎꯒ ꯐꯥꯎꯔꯛꯂꯅꯨꯅ ꯇꯧꯁꯤꯟꯕꯅꯤ, ꯃꯥꯒꯤ ꯇꯦꯛꯁꯀ ꯁꯨꯡꯍꯟ ꯍꯟꯗꯕꯤꯗ꯫ ꯑꯗꯩꯗꯤ ꯉꯔꯥꯡꯗꯣ ꯊꯦꯡꯅꯔꯁꯤ, ꯎꯅꯔꯁꯤꯅ ꯍꯥꯏꯔꯛꯏꯕ꯫" "ꯉꯥꯏꯈꯣ, ꯉꯥꯏꯈꯣ, ꯅꯪ ꯉꯔꯥꯡ ꯑꯩꯅ ꯍꯥꯏꯕꯗꯨꯅ ꯀꯃꯥꯏꯅ ꯇꯧꯈ꯭ꯔꯕ?" "ꯀꯩꯅꯣ ꯉꯔꯥꯡꯒꯤ ꯍꯥꯏꯗꯤ? ꯉꯔꯥꯡꯒꯤ ꯋꯥꯔꯤꯅꯦ ꯑꯩꯅ ꯇꯝꯃꯤꯁꯦ꯫" "ꯍꯩꯃꯥ, ꯑꯗꯨꯅ ꯅꯪꯒꯤ ꯅꯥꯀꯜ ꯑꯃꯅꯤꯗꯅ꯫ ꯑꯩꯅ ꯍꯥꯏꯗꯤ ꯑꯩꯈꯣꯏꯒꯤ ꯀꯝꯄꯦꯅꯤꯒꯤ ꯅ꯭ꯌꯨ CEOꯗꯨꯒꯤ ꯋꯥꯅꯤ꯫" "ꯑꯁ, ꯑꯩꯗꯤ ꯑꯇꯩ ꯑꯇꯩꯒ ꯃꯥꯜꯂꯨꯔꯦ꯫ ꯈꯪꯗꯦ ꯑꯩ, ꯅꯝꯕꯔꯗꯨꯒꯤꯗꯤ ꯍꯪꯗ꯭ꯔꯦ, ꯇꯣꯛꯑꯦ꯫ ꯑꯗꯣ ꯃꯥꯒꯤ ꯖꯦꯀꯦꯠꯇꯨꯗꯤ ꯉꯁꯤ ꯄꯤꯔꯁꯤ꯫ ꯖꯦꯀꯦꯠꯇꯨꯒꯤ ꯋꯥ ꯑꯣꯏꯅ ꯍꯧꯗꯣꯛꯏ, ꯇꯣꯛꯑꯦꯗ꯫ ꯀꯥꯎꯕꯨ ꯀꯥꯎꯏꯅꯦ, ꯅꯪꯅ ꯅꯤꯡꯁꯤꯡꯂꯛꯏꯉꯩꯗ ꯑꯝꯇ ꯍꯥꯞꯆꯤꯟꯈꯤꯒꯦ꯫" ꯍꯥꯏꯔꯒ ꯅꯨꯄꯤꯗꯣ ꯍꯧꯒꯠꯇꯨꯅ ꯕꯤꯕꯥꯒꯤ ꯖꯦꯀꯦꯠꯇꯣ ꯄꯣꯂꯤꯊꯤꯟ ꯑꯃꯗ ꯅꯤꯡꯊꯤꯖꯅ ꯊꯨꯞꯇꯨꯅ ꯍꯥꯞꯈ꯭ꯔꯦ꯫ ꯑꯗꯨꯒ ꯆꯠꯅ ꯆꯠꯅ ꯍꯥꯏꯔꯦ, "ꯂꯥꯛꯑꯣ, ꯂꯥꯛꯑꯣ, ꯊꯣꯛꯑꯁꯤ꯫ ꯏꯃꯥꯅ ꯀꯨꯏꯃꯜꯂꯦ ꯍꯥꯏꯔꯛꯑꯅꯤ, ꯊꯦꯡꯈ꯭ꯔꯦ꯫" ꯃꯤꯁꯅꯥ ꯇꯧꯔꯤꯕ ꯅꯨꯄꯤꯗꯨꯒꯤ ꯃꯇꯧꯗꯣ ꯌꯦꯡꯅ ꯌꯦꯡꯅ ꯃꯥꯁꯨ ꯃꯇꯨꯡ ꯏꯟꯅꯗꯨꯅ ꯑꯃꯨꯛ ꯍꯪꯂꯛꯏ, "ꯖꯦꯀꯦꯠꯇꯨꯕꯨꯗꯤ ꯄꯤꯈ꯭ꯔꯅꯤ, ꯅꯝꯕꯔꯗꯨꯗꯤ?" "ꯖꯦꯀꯦꯠ ꯄꯤꯈ꯭ꯔꯗꯤ ꯂꯩꯔꯦ, ꯅꯝꯕꯔꯗꯨꯅꯅꯦ ꯕ꯭ꯂꯣꯛ ꯂꯤꯁꯇ꯫" ꯍꯥꯏꯅ ꯍꯥꯏꯅ ꯉꯥꯡꯅ ꯉꯥꯡꯅ ꯅꯨꯄꯤ ꯑꯅꯤꯗꯣ ꯍꯣꯕꯦ ꯍꯣꯕꯦ ꯀꯤꯆꯟ ꯂꯣꯝꯗ ꯊꯣꯛꯈ꯭ꯔꯦ꯫ ꯅꯥꯀꯜ ꯑꯃꯗꯅ ꯉꯔꯥꯡ ꯇꯥꯈꯤꯕ ꯋꯥꯔꯤꯗꯨꯒ ꯍꯪꯈꯤꯕ ꯊꯥꯖꯗꯕ ꯋꯥꯍꯪꯗꯨꯒꯅ ꯈꯨꯝꯈꯤꯕ ꯄꯥꯎꯈꯨꯝ ꯀꯔꯤꯅꯣ? ꯔꯤꯇꯥ ꯉꯔꯥꯡ ꯂꯨꯈꯣꯏꯒꯤ ꯅꯥꯛꯇ ꯆꯪꯂꯨꯕ ꯃꯤꯀꯨꯞ ꯑꯗꯨꯗꯒꯤ ꯋꯥ ꯀꯌꯥ ꯉꯥꯡꯈꯤꯗ꯭ꯔꯦ꯫ ꯇꯨꯃꯤꯟ ꯇꯨꯃꯤꯟ ꯃꯥꯏꯊꯣꯡ ꯏꯃꯛ ꯃꯛꯁꯤꯟ ꯃꯥꯅ ꯇꯧꯐꯝ ꯊꯣꯛꯄ ꯈꯔ ꯇꯧꯗꯨꯅ ꯂꯩ꯫ ꯃꯆꯥꯁꯤꯡꯒꯤ ꯃꯥꯡꯗꯁꯨ ꯅꯨꯡꯗ ꯊꯝꯂꯤꯕ ꯃꯥꯒꯤ ꯑꯣꯝꯆꯥꯛꯅꯕ ꯊꯃꯣꯏꯒꯤ ꯋꯥꯔꯣꯜ ꯑꯃꯠꯇ ꯍꯥꯏꯗꯣꯛꯇ ꯃꯊꯟꯇ ꯅꯤꯟꯗꯥ ꯇꯧꯗꯨꯅ ꯂꯩꯈ꯭ꯔꯦ꯫ ꯉꯁꯤ ꯅꯨꯃꯤꯠꯇꯨꯃꯁꯨ ꯄꯤꯕꯥ ꯊꯕꯛ ꯆꯠꯊꯣꯛꯀꯅꯤ ꯍꯥꯏꯕꯗꯨ ꯃꯥꯒꯤ ꯆꯦꯝꯆꯥꯅ ꯊꯕꯛ ꯆꯠꯄ ꯅꯪꯅꯕ ꯆꯥꯛ ꯊꯣꯡꯗꯨꯅ ꯍꯣꯠꯅꯔꯤ꯫ ꯉꯔꯥꯡ ꯅꯨꯃꯤꯠꯇꯨꯃꯗꯤ ꯔꯤꯇꯥ ꯃꯆꯥ ꯂꯥꯏꯖ ꯆꯪꯂꯅꯤ ꯍꯥꯏꯗꯨꯅ ꯃꯆꯥꯒꯤ ꯃꯔꯨꯞꯁꯤꯡ ꯂꯥꯛꯇꯨꯅ ꯂꯥꯡ ꯂꯥꯡꯗꯅ ꯂꯩꯈꯤꯕꯅ ꯋꯥꯈꯜ ꯈꯟꯅꯤꯡꯂꯕꯁꯨ ꯈꯟꯕ ꯉꯝꯈꯤꯗꯕꯅꯤ꯫ ꯑꯗꯨꯕꯨ ꯉꯁꯤ ꯅꯣꯡꯉꯥꯜꯂꯛꯄꯗꯒꯤꯗꯤ ꯍꯥꯟꯅꯒꯨꯝ ꯑꯣꯏꯗ꯭ꯔꯦ꯫ ꯔꯤꯇꯥ ꯂꯨꯈꯣꯏꯒꯤ ꯑꯅꯥꯕꯒꯤ ꯁꯦꯕꯥꯅꯤ ꯍꯥꯏꯗꯅ ꯂꯨꯈꯣꯏꯒꯤ ꯅꯥꯛꯇꯒꯤ ꯍꯜꯂꯛꯈꯤꯗ꯭ꯔꯦ꯫ ꯑꯣꯐꯤꯁ ꯃꯇꯝ ꯌꯧꯔꯗꯨꯅ ꯄꯤꯕꯥ ꯃꯐꯤ ꯁꯦꯠꯂꯒ ꯀꯨꯝꯊꯔꯛꯄꯅꯤ꯫ ꯑꯗꯨꯒ ꯀꯤꯆꯟ ꯂꯣꯝꯗ ꯆꯪꯂꯛꯇꯨꯅ ꯍꯟꯅ ꯌꯦꯡꯊꯔꯛꯏ꯫ "ꯃꯥ, ꯑꯩ ꯆꯠꯂꯨꯈꯤꯒꯦ꯫" ꯆꯥꯛ ꯊꯤꯒꯦ ꯇꯧꯔꯝꯕ ꯂꯥꯏꯖꯅ, "ꯀꯩꯅꯣ, ꯆꯥꯛ ꯂꯣꯏꯔꯕꯅꯤ, ꯆꯥꯛ ꯆꯥꯗꯅ ꯆꯠꯄꯒ ꯌꯥꯔꯣꯏꯀꯣ?" "ꯑꯦ, ꯆꯥꯛꯁꯤ ꯆꯦꯝꯆꯥꯅ ꯊꯣꯡꯉꯤꯔꯣ? ꯃꯥꯗꯤ?" "ꯄꯥꯕꯨꯡ ꯅꯥꯛꯇ ꯂꯩꯈꯤꯕꯅꯤ꯫" "ꯀꯩꯅꯣ, ꯉꯁꯥꯏꯗꯤ ꯊꯣꯛꯂꯛꯇ꯭ꯔꯤꯕꯣ? ꯄꯥꯕꯨꯡ ꯃꯁꯥ ꯅꯨꯡꯉꯥꯏꯇꯦ ꯍꯥꯏꯔꯣ? ꯀꯩꯗꯧꯔꯦ ꯍꯥꯏꯅꯣ?" "ꯑꯩꯁꯨ ꯈꯪꯗꯦ꯫ ꯅꯪꯒꯤ ꯆꯥꯛ ꯅꯪꯅꯕ ꯍꯣꯠꯅꯔꯤꯉꯩ ꯑꯩꯁꯨ ꯆꯪꯕ ꯉꯝꯂꯨꯗ꯭ꯔꯦ꯫ ꯆꯠꯂꯣ, ꯅꯪ ꯑꯝꯇ ꯆꯪꯉꯝꯃꯨ꯫ ꯑꯩꯅꯦ ꯅꯪꯒꯤ ꯆꯥꯛ ꯊꯤꯔꯝꯒꯦ꯫" "ꯑꯩꯒꯤ ꯆꯥꯛꯇꯣ ꯊꯤꯔꯨꯔꯅꯨ ꯆꯦꯝꯆꯥ꯫ ꯉꯁꯥꯏ ꯕ꯭ꯔꯦꯛꯐꯥꯁ ꯆꯥꯕꯒꯤ ꯄꯨꯛꯁꯦ ꯏꯊꯟ ꯊꯜꯂꯤ꯫" "ꯌꯥꯔꯣꯏꯀꯣ, ꯍꯣꯔꯦꯟ ꯂꯥꯝꯃꯛꯀꯅꯤ꯫" "ꯍꯣꯔꯦꯟ ꯂꯟꯆ ꯕ꯭ꯔꯦꯛꯇ ꯀꯥꯟꯇꯤꯟꯗꯩ ꯆꯥꯔꯒꯦ, ꯊꯤꯔꯨꯔꯅꯣꯕ꯫ ꯑꯩ ꯄꯥꯕꯨꯡ ꯃꯅꯥꯛꯇ ꯆꯪꯂꯨꯈꯤꯒꯦ꯫" ꯍꯥꯏꯔꯝꯂꯒ ꯄꯤꯕꯥ ꯃꯄꯥꯒꯤ ꯀꯥꯔꯣꯝꯗ ꯍꯟꯗꯨꯅ ꯀꯥꯔꯛꯏ꯫ ꯂꯨꯈꯣꯏ ꯐꯃꯨꯡꯒꯤ ꯀꯥꯡꯊꯣꯜꯗ ꯉꯥꯗꯨꯅ ꯈꯣꯡ ꯇꯤꯡꯊꯣꯛꯇꯨꯅ ꯐꯝꯗꯨꯅ ꯂꯩꯔꯝꯃꯤ꯫ ꯔꯤꯇꯥ ꯃꯥꯏꯊꯣꯡ ꯏꯁꯨꯛ ꯁꯨꯛꯊ ꯂꯨꯈꯣꯏꯅ ꯁꯦꯠꯅꯕꯒꯤ ꯐꯤꯔꯣꯜ ꯑꯃꯣꯠꯄ ꯈꯔ ꯁꯨꯗꯣꯛꯀꯦ ꯍꯥꯏꯗꯨꯅ ꯈꯟꯗꯣꯛꯇꯨꯅ ꯂꯩꯔꯝꯃꯤ꯫ ꯄꯤꯕꯥ ꯇꯞꯂꯤ ꯇꯞꯂꯤ ꯆꯪꯂꯒ, "ꯃꯥ, ꯄꯥꯕꯨꯡ ꯀꯩꯗꯧꯔꯦ ꯍꯥꯏꯅꯣ?" ꯂꯨꯈꯣꯏ ꯔꯤꯇꯥ ꯑꯅꯤꯗꯣ ꯀꯥꯗꯨꯗ ꯇꯨꯃꯤꯟ ꯇꯨꯃꯤꯟ ꯂꯩꯔꯝꯕꯗꯣ ꯐꯠ ꯐꯠ ꯌꯦꯡꯊꯣꯔꯛꯏ꯫ ꯔꯤꯇꯥ ꯅꯪꯍꯧꯔꯣꯏꯗꯕꯒꯨꯝ ꯐꯠ ꯈꯨꯝꯂꯛꯏ꯫ "ꯁꯅꯥ, ꯀꯩꯗꯧꯔꯦ?" "ꯀꯩꯁꯨ ꯇꯧꯗꯦꯗ, ꯅꯪ ꯄꯥꯕꯨꯡ ꯀꯩꯁꯨ ꯇꯧꯗꯤꯌꯦ꯫ ꯅꯪꯕꯨ ꯊꯕꯛ ꯆꯠꯂꯒꯦ ꯍꯥꯏꯕ꯭ꯔꯣ?" "ꯑꯩ ꯊꯣꯛꯑꯒꯦ ꯇꯧꯕꯅꯤ꯫ ꯉꯁꯥꯏꯗꯒꯤ ꯃꯥꯅ ꯄꯥꯕꯨꯡꯒꯤ ꯅꯥꯛꯇꯤ ꯊꯣꯛꯂꯛꯇꯕꯗꯨꯗ ꯀꯩꯗꯧꯔꯕꯅꯣꯅ꯫" ꯔꯤꯇꯥꯅ ꯈꯨꯝꯗ꯭ꯔꯤꯉꯩ ꯅꯥꯀꯟꯗꯒꯤ ꯂꯨꯈꯣꯏꯅ ꯈꯨꯝꯂꯛꯏ꯫ "ꯏꯄꯥꯒꯤ ꯁꯅꯥ, ꯅꯪꯕꯨ ꯆꯥꯛꯀ ꯆꯥꯔꯕ꯭ꯔꯣ?" ꯃꯄꯥꯒꯤ ꯅꯥꯛꯇ ꯆꯪꯁꯤꯟꯗꯨꯅ ꯐꯃꯨꯡ ꯃꯆꯤꯗ ꯇꯞꯅ ꯐꯝꯊꯔꯛꯏ꯫ "ꯆꯥꯗ꯭ꯔꯤ ꯄꯥꯕꯨꯡ, ꯆꯥꯔꯣꯏ, ꯊꯣꯛꯑꯗꯧꯅꯦ꯫ ꯑꯗꯣ ꯄꯥꯕꯨꯡꯒꯤ ꯍꯛꯆꯥꯡꯗꯤ ꯀꯩꯁꯨ ꯇꯧꯗ꯭ꯔꯦꯀꯣ?" ꯃꯆꯥꯒꯤ ꯋꯥꯍꯪꯗꯨꯗ ꯂꯨꯈꯣꯏ ꯔꯤꯇꯥꯗ ꯐꯠ ꯌꯦꯡꯉꯤ, ꯑꯗꯨꯒ ꯅꯣꯛꯃꯤ ꯅꯣꯛꯃꯤ ꯃꯆꯥꯗ ꯑꯃꯨꯛ ꯌꯦꯡꯂꯒ ꯈꯨꯝꯂꯛꯏ꯫ "ꯀꯩꯁꯨ ꯇꯧꯗ꯭ꯔꯦꯗ꯫ ꯏꯄꯥ ꯀꯩꯁꯨ ꯇꯧꯗ꯭ꯔꯦ꯫ ꯏꯄꯥ ꯌꯥꯝ ꯐꯔꯦ꯫ ꯏꯆꯥꯅ ꯊꯋꯥꯏ ꯋꯥꯅ ꯅꯨꯡꯇꯤꯒꯤ ꯍꯤꯗꯥꯛ ꯄꯤꯖꯔꯗꯕꯨ ꯀꯔꯤꯒꯤ ꯀꯜꯂꯣꯏꯗꯒꯦꯅꯦ? ꯀꯔꯤꯒꯤꯅꯣ ꯆꯥꯛꯇꯣ ꯈꯤꯇꯪ ꯆꯥꯔꯒ ꯆꯠꯄ ꯌꯥꯗ꯭ꯔꯣ ꯅꯪꯕꯨ?" ꯃꯄꯥꯗ ꯅꯨꯡꯁꯤꯅ ꯌꯦꯡꯗꯨꯅ ꯅꯣꯛꯆꯩ, ꯑꯗꯨꯒ ꯃꯄꯥꯒꯤ ꯈꯨꯠꯇꯨ ꯌꯦꯠꯇꯣ ꯂꯥꯝꯗꯨꯅ ꯄꯥꯏꯔꯒ, "ꯄꯥꯕꯨꯡ, ꯀꯨꯏꯅ ꯅꯥꯕ ꯌꯥꯗꯦ꯫ ꯐꯔꯣ, ꯊꯨꯅ ꯀꯜꯂꯁꯤ꯫ ꯄꯥꯕꯨꯡꯅ ꯑꯗꯨꯃꯥꯏꯅ ꯁꯨꯝ ꯂꯩꯕꯗꯣ ꯅꯆꯥ ꯑꯉꯥꯎꯕ ꯑꯩꯒꯤ ꯊꯋꯥꯏꯁꯦ ꯌꯥꯝ ꯋꯥꯏ ꯄꯥꯕꯨꯡ꯫" ꯃꯃꯥꯡꯉꯩ ꯅꯆꯥꯅ ꯋꯥꯈꯜ ꯇꯥꯗ꯭ꯔꯤꯉꯩ ꯑꯣꯏꯖꯕ ꯈꯪꯗ ꯃꯆꯥꯒꯤꯗꯃꯛꯇ ꯈꯟꯗꯨꯅ ꯄꯥꯕꯨꯡꯅ ꯍꯣꯠꯅꯔꯛꯈꯤꯕ ꯃꯌꯥꯝꯗꯨꯒꯤ ꯑꯋꯥꯕ ꯅꯆꯥꯅ ꯎꯈꯤꯗꯦ ꯍꯥꯏꯗꯅ ꯑꯩꯕꯨ ꯋꯥꯔꯧꯕꯤꯅꯨ ꯄꯥꯕꯨꯡ꯫ ꯑꯄꯪꯕ ꯅꯆꯥꯅꯤ, ꯑꯉꯥꯎꯕ ꯅꯆꯥꯅꯤ꯫ ꯃꯗꯨ ꯈꯟ ꯉꯥꯛꯄꯤꯌꯨ꯫ ꯁꯤꯗꯩꯗꯤ ꯑꯃꯨꯛ ꯅꯆꯥꯅ ꯄꯥꯕꯨꯡꯒꯤ ꯄꯨꯛꯅꯤꯡ ꯄꯦꯟꯅꯕ ꯑꯉꯝꯕ ꯊꯥꯛꯇ ꯍꯣꯠꯅꯖꯒꯦ ꯄꯥꯕꯨꯡ꯫ ꯃꯄꯥꯁꯤ ꯍꯛꯆꯥꯡ ꯁꯣꯜꯂꯦ, ꯅꯥꯗꯨꯅ ꯂꯩꯔꯦ ꯈꯟ ꯃꯊ꯭ꯋꯥꯏ ꯋꯥꯖꯅ ꯍꯥꯏꯔꯛꯂꯤꯕ ꯋꯥꯍꯩ, ꯎꯠꯂꯛꯂꯤꯕ ꯃꯇꯧꯗꯨꯗ ꯉꯁꯥꯏ ꯃꯈꯩ ꯇꯨꯃꯤꯟꯅ ꯂꯦꯞꯇꯨꯅ ꯇꯥꯔꯝꯕ ꯔꯤꯇꯥ ꯃꯆꯥꯒꯤ ꯃꯇꯧꯗ ꯊꯃꯣꯏ ꯈꯨꯇꯨꯝ ꯁꯨꯖꯔꯦ꯫ ꯂꯨꯈꯣꯏ ꯉꯥꯗꯨꯅ ꯐꯝꯂꯝꯕ ꯃꯁꯥꯗꯣ ꯈꯖꯤꯛ ꯍꯧꯒꯠꯂꯛꯇꯨꯅ ꯃꯆꯥꯒꯤ ꯅꯥꯛꯇ ꯈꯖꯤꯛ ꯅꯛꯅ ꯐꯝꯂꯒ ꯃꯆꯥꯒꯤ ꯄꯥꯝꯕꯣꯝꯗꯨꯗ ꯄꯣꯞ ꯄꯣꯞ ꯊꯥꯗꯨꯅ ꯍꯥꯏꯔꯛꯏ, "ꯏꯄꯥꯒꯤ ꯁꯅꯥ, ꯀꯔꯤꯅꯣ ꯅꯪꯅ ꯍꯥꯏꯔꯤꯕꯗꯨꯕꯨ? ꯀꯔꯤꯒꯤ ꯏꯄꯥꯅ ꯅꯪꯕꯨ ꯋꯥꯔꯧꯒꯗꯧꯔꯤꯕꯅꯣ? ꯋꯥꯔꯧꯗꯦ, ꯏꯄꯥ ꯋꯥꯔꯧꯗꯦꯀꯣ꯫ ꯃꯄꯥꯅꯕꯨ ꯃꯆꯥꯗ ꯋꯥꯔꯧꯅꯕ꯭ꯔꯣ? ꯍꯣꯠꯅꯔꯤꯕꯁꯤꯗꯤ ꯍꯧꯖꯤꯛ ꯏꯄꯥꯅ ꯇꯧꯕ ꯉꯝꯗꯅ ꯂꯩꯕ ꯃꯌꯥꯝ ꯑꯃ ꯏꯆꯥꯅ ꯍꯣꯠꯅꯔꯤꯕꯁꯤꯗꯤ ꯃꯁꯤ ꯃꯉꯥꯏ꯫" "ꯑꯗꯣ ꯄꯥꯕꯨꯡ, ꯃꯄꯥꯟ ꯈꯔ ꯈꯔ ꯊꯣꯛꯁꯤ꯫ ꯌꯨꯝꯗ ꯁꯨꯝ ꯂꯩꯁꯟꯕꯁꯨ ꯍꯛꯆꯥꯡ ꯍꯦꯟꯅ ꯁꯣꯟꯖꯟꯕꯅꯤ꯫ ꯍꯌꯦꯡꯗꯤ ꯁꯟꯗꯦꯁꯨ ꯑꯣꯏꯔꯦ, ꯈꯔꯁꯨ ꯀꯣꯝꯂꯅꯤ꯫ ꯃꯟꯗꯦꯗꯗꯤ ꯆꯦꯝꯆꯥ ꯑꯃꯨꯛ ꯆꯠꯈ꯭ꯔꯅꯤ꯫ ꯑꯗꯨꯅ ꯆꯦꯝꯆꯥ ꯆꯠꯇ꯭ꯔꯤꯉꯩ ꯄꯨꯟꯅ ꯀꯣꯏꯊꯣꯛꯂꯨꯁꯤ꯫ ꯀꯣ ꯄꯥꯕꯨꯡ, ꯀꯣꯒ?" "ꯆꯠꯁꯤ, ꯆꯠꯁꯤ꯫" ꯔꯤꯇꯥ ꯃꯆꯥꯒꯤ ꯅꯥꯛꯇ ꯐꯝꯊꯔꯛꯇꯨꯅ ꯃꯆꯥꯒꯤ ꯂꯦꯡꯖꯨꯝꯗ ꯇꯞꯂꯞ ꯄꯥꯏꯔꯛꯏ꯫ "ꯌꯥꯔꯦꯁꯤ, ꯌꯥꯔꯦꯁꯤ ꯁꯅꯥ, ꯅꯪꯕꯨ ꯊꯕꯛ ꯆꯠꯀꯅꯤ ꯍꯥꯏꯕꯗꯨ ꯊꯦꯡꯗ꯭ꯔꯤꯕ꯭ꯔꯣ? ꯊꯣꯛꯅꯕ ꯇꯧꯔꯣꯅꯦ, ꯃꯇꯝꯁꯦ ꯊꯦꯡꯈ꯭ꯔꯅꯤ꯫" ꯄꯤꯕꯥ ꯃꯄꯥꯗ ꯑꯃꯨꯛꯇꯪ ꯌꯦꯡꯂꯝꯂꯒ ꯍꯧꯒꯠꯂꯛꯏ꯫ "ꯄꯥꯕꯨꯡ, ꯃꯥ, ꯑꯩ ꯑꯃꯨꯛ ꯊꯣꯛꯑꯒꯦ꯫" ꯄꯤꯕꯥ ꯃꯃꯥꯗ ꯃꯅꯝ ꯅꯝꯍꯟꯗꯨꯅ ꯊꯣꯛꯈ꯭ꯔꯦ꯫ ꯄꯤꯕꯥ ꯆꯠꯈ꯭ꯔ ꯃꯇꯨꯡ ꯉꯥꯏꯍꯥꯛ ꯂꯩꯔꯒ ꯔꯤꯇꯥ ꯈꯟꯗꯣꯛꯂꯕ ꯐꯤ ꯑꯃꯣꯠꯄꯁꯤꯡꯗꯨ ꯄꯨꯗꯨꯅ ꯊꯣꯛꯈꯤꯒꯦ ꯇꯧꯕꯅꯤ꯫ ꯑꯗꯨꯕꯨ ꯂꯨꯈꯣꯏꯅ ꯀꯧꯗꯨꯅ ꯈꯥꯝꯂꯛꯄꯗꯨꯗ ꯆꯞ ꯂꯦꯞꯄꯤ꯫ "ꯃꯃꯥ, ꯅꯪꯒꯤ ꯃꯥꯏꯊꯣꯡꯗꯣ ꯍꯣꯡꯉꯨ꯫ ꯀꯔꯤꯒꯨꯝꯕ ꯑꯉꯥꯡꯁꯤꯡ ꯈꯪꯈ꯭ꯔꯕꯗꯤ ꯑꯩꯕꯨ ꯐꯠꯇꯦ ꯍꯥꯏꯒꯅꯨ꯫" ꯔꯤꯇꯥ ꯑꯣꯟꯁꯤꯟꯗꯨꯅ ꯂꯨꯈꯣꯏꯗꯗꯤ ꯌꯦꯡꯂꯛꯇꯦ, ꯑꯗꯨꯕꯨ ꯊꯧꯅꯥ ꯂꯩꯅ ꯄꯥꯎꯈꯨꯝ ꯑꯃꯗꯤ ꯄꯤꯔꯝꯃꯤ꯫ "ꯅꯪꯅ ꯅꯪꯒꯤ ꯄꯨꯟꯁꯤꯕꯨ ꯅꯅꯤꯡ ꯇꯧꯕꯒꯨꯝ, ꯑꯩꯁꯨ ꯑꯩꯒꯤ ꯄꯨꯟꯁꯤꯕꯨ ꯏꯅꯤꯡ ꯇꯧꯒꯅꯤ꯫ ꯅꯥꯗꯕ ꯃꯤꯅ ꯑꯅꯥꯕ ꯁꯥꯕ ꯌꯥꯔꯒ, ꯑꯩꯅ ꯑꯩꯒꯤ ꯃꯥꯏꯊꯣꯡ ꯑꯣꯏꯅꯤꯡꯕ ꯃꯑꯣꯡꯗ ꯑꯣꯏꯕꯗ ꯀꯔꯤꯒꯤ ꯌꯥꯔꯣꯏꯗꯕꯅꯣ?" ꯋꯥꯍꯩ ꯈꯔꯁꯦ ꯍꯥꯏꯔꯝꯂꯒ ꯔꯤꯇꯥ ꯍꯟꯅ ꯌꯦꯡꯂꯝꯗ ꯁꯥꯍꯨꯝ ꯅꯥꯏꯅ ꯀꯥꯗꯨꯗꯒꯤ ꯊꯣꯛꯈ꯭ꯔꯦ꯫ ꯂꯣꯟꯅ ꯆꯤꯜꯂꯣꯛꯅꯔꯤꯕ ꯂꯩꯁꯥ ꯄꯥꯈꯪ ꯑꯅꯤꯁꯤꯒꯤ ꯃꯇꯧꯁꯦ ꯑꯌꯦꯡꯕ ꯀꯅꯥ ꯑꯃꯒꯤ ꯊꯃꯣꯏꯅ ꯀꯔꯤ ꯋꯥꯕꯨ ꯍꯥꯏꯒꯗꯒꯦ? ꯃꯈꯣꯏꯅ ꯂꯣꯟꯅ ꯆꯤꯜꯂꯣꯛꯅꯕꯅꯤ, ꯑꯩꯈꯣꯏꯅ ꯐꯣꯡꯅ ꯎꯖꯕꯅꯤ꯫ ꯂꯣꯟꯅ ꯆꯤꯜꯂꯣꯛꯅꯔꯤꯕ ꯅꯨꯄꯥ ꯅꯨꯄꯤ ꯑꯅꯤꯁꯤ ꯂꯣꯟꯅ ꯂꯩꯕ ꯀꯨꯏꯃꯟꯈ꯭ꯔꯦ꯫ ꯐꯣꯡꯅ ꯅꯨꯡꯁꯤ ꯆꯤꯔꯣꯜ ꯇꯧꯍꯜꯂꯁꯤ꯫ ꯊꯃꯣꯏ ꯃꯔꯣꯜ ꯍꯥꯏꯍꯜꯂꯨ, ꯅꯨꯡꯁꯤ ꯏꯪꯒꯤꯠ ꯄꯤꯍꯜꯂꯨ꯫ ꯂꯣꯟꯅ ꯌꯦꯡꯕ ꯃꯤꯠꯌꯦꯡꯅ ꯅꯨꯡꯁꯤ ꯃꯤꯆꯥꯟꯅꯍꯜꯂꯨ꯫ ꯂꯦꯞꯄ ꯅꯥꯏꯗꯕ ꯃꯇꯝꯃꯥꯒꯤ ꯏꯆꯦꯜ ꯇꯨꯡ ꯏꯟꯈꯤꯕꯅ ꯃꯇꯝꯃꯥꯁꯨ ꯍꯧꯖꯤꯟꯈ꯭ꯔꯦ꯫ ꯑꯣꯐꯤꯁꯇꯅꯤ꯫ ꯑꯣꯐꯤꯁ ꯌꯧꯔ ꯃꯇꯨꯡ ꯉꯔꯥꯡ ꯍꯥꯏꯈꯤꯕꯗꯨꯅ ꯖꯣꯂꯤ ꯃꯥꯒꯤ ꯔꯣꯡ ꯅꯝꯕꯔꯗꯨꯗ ꯃꯥꯒꯤ ꯑꯣꯐꯤꯁꯀꯤ ꯂꯣꯀꯦꯁꯟꯗꯨ ꯊꯥꯖꯤꯟꯈ꯭ꯔꯦ꯫ ꯃꯈꯥ ꯇꯥꯕ ꯑꯇꯩ ꯋꯥꯗꯤ ꯀꯩꯝꯇ ꯍꯥꯏꯗ ꯇꯨꯃꯤꯟ ꯂꯩꯁꯤꯟꯈ꯭ꯔꯦ꯫ ꯂꯣꯀꯦꯁꯟꯗꯣ ꯍꯦꯛ ꯊꯥꯈꯤꯕꯒ ꯅꯨꯄꯤꯗꯣ ꯃꯤꯁꯅꯥꯗ ꯇꯦꯛꯁ ꯑꯃ ꯐꯠ ꯊꯥꯖꯤꯜꯂꯤ꯫ "ꯃꯤꯁꯅꯥ, ꯂꯣꯀꯦꯁꯟꯗꯤ ꯊꯥꯈ꯭ꯔꯦ, ꯑꯗꯣ ꯑꯩ ꯃꯤꯍꯨꯜꯁꯦ ꯆꯣꯡꯕꯅ ꯌꯥꯗ꯭ꯔꯦ꯫" ꯃꯤꯅꯤꯠ 2ꯃꯨꯛ ꯂꯩꯕꯒ ꯃꯤꯁꯅꯥꯒꯤ ꯔꯤꯄ꯭ꯂꯥꯏ ꯑꯃ ꯂꯥꯛꯏ꯫ "ꯄꯨꯡ ꯀꯌꯥꯗ ꯂꯥꯛꯅꯤ ꯍꯥꯏꯒꯦ?" "ꯑꯗꯨꯗꯤ ꯈꯪꯗꯦ, ꯄꯨꯡ ꯍꯥꯏꯈꯤꯗꯤ꯫ ꯑꯩꯁꯨ ꯋꯥ ꯑꯃꯇ ꯉꯥꯡꯉꯣꯏꯅ ꯂꯩꯕꯅꯤ꯫" "ꯂꯣꯏꯔꯦ ꯏꯕꯦꯝꯃ ꯅꯪꯁꯨ, ꯄꯨꯡ ꯍꯥꯏꯗꯤ?" "ꯐꯔꯦ ꯐꯔꯦ, ꯍꯣꯔꯦꯟꯅꯦ ꯑꯩꯈꯣꯏ ꯍꯟꯈ꯭ꯔꯒ ꯃꯥꯏ ꯂꯥꯛꯆꯔꯅꯤ, ꯑꯗꯨꯒꯅꯦ ꯅꯍꯥꯟꯒꯤ ꯑꯗꯨꯃꯥꯏꯅ ꯍꯦꯛ ꯊꯦꯡꯅꯗꯅꯕ꯫" "ꯑꯁ, ꯑꯗꯨꯗꯤ ꯇꯧꯔꯣꯏ ꯀꯩꯁꯨ꯫ ꯑꯗꯣ ꯈꯪꯗꯦ, ꯉꯁꯤꯒ ꯂꯥꯛꯇ꯭ꯔꯗꯤ ꯅꯝꯕꯔꯒꯅꯦ ꯂꯣꯏ ꯗꯤꯂꯤꯠ ꯇꯧꯔꯗꯧꯅꯤ ꯍꯟꯗꯛꯇꯤ꯫ ꯀꯩꯗꯧꯗꯣꯏꯅꯣ ꯁꯨꯝ ꯃꯇꯝ ꯃꯥꯡꯉꯒ ꯀꯟꯁꯤꯜꯂ ꯊꯝꯃꯒ?" "ꯄꯨꯡꯁꯨ ꯍꯥꯏꯈꯤꯗ꯭ꯔꯕꯅꯤꯅ ꯂꯥꯛꯑꯒ ꯄꯥꯎ ꯍꯥꯏꯖꯔꯛꯑꯅꯤ꯫ ꯐꯣꯟꯗꯣ ꯊꯝꯃꯣ ꯏꯕꯦꯝꯃ, CEO ꯂꯥꯛꯑꯒꯅꯦ ꯐꯔꯛ ꯇꯥꯖꯅꯤ ꯅꯪ꯫" "ꯃꯥꯒꯤ ꯃꯥꯡꯗꯅꯤ ꯑꯩꯅ ꯌꯥꯝ ꯂꯤꯅꯅꯤꯡꯉꯤꯁꯦ꯫ ꯀꯣꯛ ꯂꯥꯛꯀꯦ ꯍꯥꯏꯗꯦ ꯃꯗꯨꯁꯨ꯫ ꯀꯔꯤꯅꯣ ꯈꯪꯗꯦ, ꯄ꯭ꯔꯣꯛ ꯄ꯭ꯔꯣꯛ ꯍꯦꯛ ꯆꯥꯍꯜꯂꯦ꯫" "ꯑꯣ, ꯌꯥꯔꯦ ꯌꯥꯔꯦ, ꯅꯊꯟꯗ ꯆꯥꯍꯧꯔꯣ꯫ ꯑꯩ ꯂꯤꯞ ꯂꯧꯔꯨꯕꯒꯤꯅꯦ ꯊꯕꯛ ꯌꯥꯝ ꯌꯥꯝꯃꯤ꯫ ꯍꯣꯔꯦꯟ ꯂꯟꯆ ꯕ꯭ꯔꯦꯛꯇ ꯍꯥꯏꯅꯔꯁꯤ꯫" ꯑꯅꯤꯗꯣ ꯇꯦꯛꯁ ꯊꯥꯅꯕ ꯂꯦꯞꯈ꯭ꯔꯦ꯫ ꯁꯣꯝꯗ ꯅꯨꯄꯤꯗꯨꯗꯤ ꯊꯕꯛ ꯇꯧꯔꯁꯨ ꯇꯧꯐꯝ ꯈꯪꯗ ꯃꯁꯥꯗꯣ ꯏꯇꯥꯎ ꯇꯥꯎꯗꯨꯅ ꯆꯔꯥꯡꯅꯔꯒ ꯂꯩꯔꯤ꯫ ꯐꯣꯟꯗꯣ ꯍꯟꯖꯤꯟ ꯍꯟꯖꯤꯟ ꯍꯥꯡꯗꯨꯅ ꯋꯥꯆꯞꯇ ꯑꯃꯨꯛ ꯆꯪ, ꯀꯣꯜ ꯂꯤꯁꯇ ꯑꯃꯨꯛ ꯉꯥꯏꯍꯥꯛꯇ ꯉꯥꯏꯍꯥꯛꯇ ꯌꯦꯡꯗꯨꯅ ꯂꯩꯔꯤ꯫ ꯎꯄꯥꯏ ꯂꯩꯃꯜꯂꯛꯇꯕꯗꯒꯤ ꯖꯣꯂꯤ ꯐꯣꯟꯗꯣ ꯄꯥꯏꯈꯠꯇꯨꯅ ꯋꯥꯆꯞ ꯆꯪꯂꯒ ꯁ꯭ꯇꯦꯇꯁ ꯑꯃ ꯇꯥꯏꯞ ꯇꯧꯏ꯫ "ꯉꯥꯏꯕꯒꯤ ꯑꯋꯥꯕꯁꯤ ꯂꯥꯛꯀꯗꯕ ꯃꯤꯅ ꯈꯪꯕꯤꯗꯦ ꯍꯥꯏꯕꯗꯣ ꯆꯨꯝꯕꯖꯥꯠꯅꯤ꯫" ꯁ꯭ꯇꯦꯇꯁꯇꯣ ꯑꯞꯂꯣꯗ ꯍꯦꯛ ꯇꯧꯕꯒ ꯇꯦꯛꯁ ꯑꯃ ꯐꯠ ꯄꯥꯏꯁꯤꯜꯂꯛꯏ꯫ ꯅꯨꯄꯤꯗꯨꯒꯤ ꯁ꯭ꯇꯦꯇꯁ ꯂꯨꯝꯃꯒ ꯉꯥꯏꯔ ꯂꯩꯕꯒꯨꯝ ꯖꯁ ꯅꯥꯎꯗꯒꯤ ꯇꯦꯛꯁ ꯑꯃ ꯌꯦꯡꯂꯨꯏ ꯆꯪꯗꯅ꯫ ꯇꯦꯛꯁꯇꯨ ꯏꯔꯝꯃꯤ, ꯑꯣꯏꯔꯝꯃꯤ ꯃꯥꯒꯤ ꯒꯨꯟꯗꯥ CEOꯗꯣ꯫ ꯏꯔꯝꯃꯤ ꯑꯁꯨꯝꯅꯁꯨ, "ꯑꯋꯥꯕ ꯈꯪꯂꯒ ꯂꯥꯛꯄꯗꯨꯅꯤ ꯅꯨꯡꯉꯥꯏꯕ ꯍꯥꯏꯗꯣ꯫" ꯅꯨꯄꯤꯗꯣ ꯉꯁꯤꯗꯤ ꯇꯦꯛꯁ ꯔꯤꯄ꯭ꯂꯥꯏ ꯑꯃ ꯁꯠ ꯄꯤꯁꯟꯈꯤ꯫ "ꯊꯕꯛ ꯌꯥꯝ ꯂꯩꯇꯕ ꯃꯥꯜꯂꯤ, ꯃꯤꯒꯤ ꯁ꯭ꯇꯦꯇꯁ ꯑꯞꯂꯣꯗ ꯇꯧꯕꯒ ꯔꯤꯄ꯭ꯂꯥꯏ ꯇꯧꯗꯣꯏ ꯉꯥꯏꯔꯤꯁꯦ꯫" "ꯊꯕꯛꯀꯤꯗꯤ ꯌꯥꯝ ꯆꯤꯜꯂꯤꯖꯥꯠꯅꯤꯗ, ꯍꯧꯖꯤꯛꯁꯨ ꯇꯧꯔꯤ꯫" "ꯑꯗꯨꯗꯤ ꯅꯊꯧꯗꯣ ꯇꯧꯕ ꯌꯥꯗ꯭ꯔꯣ, ꯃꯤꯒꯤ ꯁ꯭ꯇꯦꯇꯁ ꯁꯦꯟꯅ ꯂꯩꯗꯣꯏ ꯁꯔꯨꯛ?" "ꯏꯊꯧꯅꯦ ꯇꯧꯔꯛꯏꯁꯦ꯫" "ꯑꯩꯒꯤ ꯁ꯭ꯇꯦꯇꯁ ꯉꯥꯏ ꯂꯩꯔꯤꯁꯦ ꯀꯔꯝꯕ ꯅꯊꯧꯅꯣ?" "ꯑꯩꯗꯤ ꯑꯩꯒꯤ ꯑꯦꯝꯄ꯭ꯂꯣꯌꯤꯁꯤꯡꯁꯦ ꯃꯊꯧꯗꯣ ꯃꯥꯏ ꯑꯣꯟꯁꯤꯟꯕ꯭ꯔꯥ ꯑꯣꯟꯁꯤꯟꯗꯕ꯭ꯔꯥ ꯆꯦꯛ ꯂꯥꯛꯄꯅꯤ꯫ ꯑꯗꯣ ꯑꯃꯗꯤ ꯃꯊꯧ ꯇꯧꯔꯝꯗ꯭ꯔꯦ, ꯄꯅꯤꯁꯃꯦꯟ ꯐꯪꯕ ꯇꯥꯕꯅꯤ꯫" ꯏꯀꯥꯏꯔꯦ ꯅꯨꯄꯤꯁꯦ, ꯉꯁꯤꯁꯨ ꯏꯀꯥꯏꯔꯦ꯫ ꯍꯟꯖꯤꯟ ꯍꯟꯖꯤꯟ ꯏꯀꯥꯏꯕ ꯅꯪꯂꯕꯗ ꯅꯨꯄꯤꯁꯦ ꯈꯨꯝꯐꯝ ꯈꯪꯗ꯭ꯔꯤ꯫ ꯀꯌꯥꯔꯛꯇꯤ ꯁꯨꯔꯦ ꯃꯥꯅ ꯑꯆꯨꯝ ꯁꯥꯎꯔꯒ ꯆꯒꯠꯅꯕ ꯍꯩꯅꯗꯕ ꯅꯨꯄꯥꯗꯨꯒꯤ ꯃꯃꯥꯡꯗ ꯏꯀꯥꯏꯕ ꯅꯪꯂꯤꯁꯦ꯫ ꯀꯥꯎꯈ꯭ꯔꯕꯅꯤ ꯉꯔꯥꯡꯒꯤ ꯅꯝꯕꯔꯒꯤ ꯋꯥꯐꯝꯗꯨꯃꯗꯤ꯫ ꯃꯥꯅ ꯃꯤꯠ ꯊꯛꯂꯨꯕꯒꯤꯅꯤ ꯈꯟꯖꯤꯜꯂꯨꯗ꯭ꯔꯕꯅꯤ꯫ ꯑꯗꯨꯕꯨ ꯉꯁꯤꯁꯨ ꯃꯥꯅ ꯑꯆꯨꯝ ꯁꯥꯗꯅ ꯍꯩꯅꯗꯦ, ꯅꯨꯡꯁꯤꯗꯦ, ꯆꯒꯠꯅꯕꯅꯤ ꯈꯟ ꯃꯥꯒꯤ ꯃꯊꯛ ꯊꯣꯡꯕ ꯕꯣꯁꯇꯨꯗ ꯉꯥꯡꯂꯨꯔꯤꯕ, ꯍꯥꯏꯔꯨꯔꯤꯕ ꯋꯥꯁꯤꯡꯗꯨꯒ ꯄꯤꯕꯥꯅ ꯈꯨꯝꯂꯛꯂꯤꯕ ꯄꯥꯎꯈꯨꯝꯗꯨꯒꯅ ꯊꯧꯅꯥ ꯐꯅ ꯄꯦꯠ ꯄꯦꯠ ꯉꯥꯡꯂꯝꯕ ꯃꯆꯤꯟꯗꯣ ꯎꯝꯁꯤꯟꯈ꯭ꯔꯦ꯫ ꯅꯨꯄꯤꯁꯤ ꯏꯀꯥꯏꯕꯅ ꯔꯤꯄ꯭ꯂꯥꯏ ꯍꯟꯕ ꯉꯝꯗ ꯂꯩꯈ꯭ꯔꯦ꯫ ꯇꯦꯛꯁꯇꯨ ꯕꯦꯛ ꯆꯠꯂꯒ ꯑꯃꯨꯛꯁꯨ ꯏꯀꯥꯏꯅ ꯃꯆꯤꯟꯗ ꯁꯣꯟꯖꯩ꯫ "ꯑꯁ, ꯃꯁꯤ ꯅꯨꯄꯥꯁꯤꯒ ꯋꯥꯔꯤ ꯁꯥꯕꯁꯦ ꯆꯣꯞꯐꯝꯗ ꯑꯗꯨꯝ ꯂꯩꯕꯅꯦ ꯑꯩꯁꯦ꯫ ꯑꯔꯦꯝꯕꯒꯤ ꯇꯦꯛꯁ ꯍꯜꯂꯨꯏꯗꯣꯏ ꯇꯧꯔꯦ꯫" ꯑꯁꯤ ꯍꯥꯏꯅ ꯍꯥꯏꯅ ꯅꯨꯄꯤꯗꯣ ꯐꯨꯜ ꯕꯦꯛ ꯆꯠꯇꯨꯅ ꯐꯣꯟꯗꯣ ꯅꯥꯀꯜꯗ ꯊꯝꯈ꯭ꯔꯦ꯫ ꯏꯀꯥꯏꯕꯅꯤ ꯇꯁꯦꯡꯅ ꯅꯨꯄꯤꯁꯦ꯫ ꯑꯗꯨꯅꯁꯨ ꯈꯪꯁꯤꯟꯅꯗ ꯑꯔꯣꯏꯕ ꯇꯦꯛꯁꯇꯨꯒꯤ ꯔꯤꯄ꯭ꯂꯥꯏꯗꯨꯃꯗꯤ ꯍꯟꯗ ꯇꯨꯃꯤꯟ ꯂꯩꯊꯣꯛꯂꯦ ꯅꯨꯄꯤꯗꯣ꯫ ꯅꯨꯄꯤꯗꯨꯅ ꯇꯦꯛꯁ ꯊꯥꯔꯛꯇ꯭ꯔꯕꯗ ꯄꯤꯕꯥ ꯇꯦꯛꯁ ꯑꯃꯒ ꯊꯥꯖꯤꯜꯂꯛꯏ꯫ "ꯑꯣꯐꯤꯁ ꯑꯋꯥꯔꯗ ꯐꯣꯟ ꯃꯦꯠꯂ ꯂꯩꯕꯒꯤ ꯄꯅꯤꯁꯃꯦꯟ ꯄꯤꯗꯣꯏꯅꯤ ꯃꯌꯥꯝ ꯃꯃꯥꯡꯗ꯫ ꯑꯗꯨ ꯄꯥꯝꯗ꯭ꯔꯒꯅ ꯂꯟꯆ ꯕ꯭ꯔꯦꯛꯇ ꯀꯦꯟꯇꯤꯟꯗ ꯂꯩꯔꯝꯃꯨ꯫" ꯎꯁꯤꯟꯅꯗ꯭ꯔꯦ ꯅꯨꯄꯤꯁꯤ꯫ ꯂꯥꯛꯂꯤꯕ ꯇꯦꯛꯁꯇꯨꯃꯁꯨ ꯁꯤꯟ ꯇꯧꯈꯤꯗ꯭ꯔꯦ꯫ ꯇꯨꯃꯤꯟ ꯃꯥꯒꯤ ꯇꯧꯐꯝ ꯊꯣꯛꯄ ꯃꯊꯧ ꯇꯧꯗꯨꯅ ꯂꯩꯈ꯭ꯔꯦ꯫ ꯀꯨꯏꯗꯦ, ꯉꯥꯏꯍꯥꯛꯀꯤ ꯃꯇꯨꯡ ꯄꯨꯡ 1 ꯇꯥꯁꯤꯜꯂꯛꯄꯗ ꯁ꯭ꯇꯥꯐꯁꯤꯡꯗꯣ ꯂꯟꯆ ꯕ꯭ꯔꯦꯛ ꯃꯇꯝ ꯑꯣꯏꯔꯗꯨꯅ ꯃꯍꯩ ꯃꯍꯩ ꯀꯦꯟꯇꯤꯟ ꯂꯣꯝꯗ ꯊꯣꯛꯅꯔꯛꯏ꯫ ꯃꯔꯛꯇꯨꯗ ꯅꯨꯄꯤ ꯑꯅꯤꯗꯨꯁꯨ ꯋꯥꯔꯤ ꯁꯥ ꯁꯥꯗꯅ ꯊꯣꯛꯂꯛꯇꯨꯅ ꯑꯍꯥꯡꯕ ꯇꯦꯕꯜ ꯆꯦꯌꯔ ꯑꯃꯒꯤ ꯃꯅꯥꯛꯇ ꯐꯝꯃꯒ ꯀꯣꯐꯤ ꯑꯃꯃꯝ ꯊꯛꯇꯨꯅ ꯂꯩꯔꯤ꯫ ꯃꯤꯁꯅ ꯀꯣꯐꯤꯗꯨ ꯁꯤꯞ ꯑꯃ ꯆꯤꯡꯂꯒ, "ꯄꯥꯎ ꯀꯩꯝꯇ ꯐꯥꯎꯔꯛꯇ꯭ꯔꯤꯕꯣ ꯍꯧꯖꯤꯛꯐꯥꯎ?" "ꯐꯥꯎꯔꯛꯇ꯭ꯔꯤ꯫" "ꯐꯣꯟ ꯇꯧꯕ꯭ꯔꯥ, ꯇꯦꯛꯁ ꯊꯥꯕ꯭ꯔꯥ ꯑꯃ ꯇꯧꯁꯤꯜꯂꯨꯗꯅ, ꯕ꯭ꯔꯦꯛ ꯂꯧꯔꯤꯉꯩꯁꯤꯗ꯫" "ꯑꯁ, ꯁꯨꯝ ꯑꯩꯅ ꯍꯦꯟꯖꯟꯕꯗꯣ ꯇꯟꯗ꯭ꯔꯣ?" ꯅꯥꯀꯟꯗꯒꯤ ꯈꯣꯟꯖꯦꯜ ꯑꯃꯅ, "ꯇꯟꯕ ꯌꯥꯔꯣꯏ, ꯄꯅꯤꯁꯃꯦꯟ ꯄꯤꯗꯧꯔꯕꯅꯤ꯫" ꯈꯣꯟꯖꯦꯜꯗꯨꯗ ꯅꯨꯄꯤ ꯑꯅꯤꯗꯣ ꯐꯠ ꯐꯠ ꯂꯩꯊꯣꯛꯇꯨꯅ ꯌꯦꯡꯂꯛꯏ꯫ ꯑꯗꯨꯕꯨ ꯃꯣꯏꯒꯤ ꯕꯣꯁ ꯑꯣꯏꯔꯝꯕꯗꯨꯗ ꯃꯤꯁꯅꯥꯗꯣ ꯀꯣꯐꯤ ꯍꯥꯒꯦ ꯍꯦꯛ ꯇꯧꯔꯦ꯫ ꯖꯣꯂꯤꯗꯤ ꯍꯥꯏꯐꯦꯠ ꯌꯦꯡꯂꯝꯂꯒ ꯃꯃꯥꯏꯗꯣ ꯁꯠ ꯂꯩꯁꯤꯜꯂꯛꯇꯨꯅ ꯇꯨꯃꯤꯟ ꯂꯨꯛꯊꯗꯨꯅ ꯂꯩꯔꯦ꯫ ꯀꯔꯤꯒꯤ ꯉꯁꯥꯏ ꯋꯥꯏ ꯁꯣꯏꯈꯤꯕꯗꯨꯅ ꯄꯤꯕꯥꯒꯤ ꯃꯇꯧ ꯈꯪꯂꯕ ꯃꯤꯁꯅꯥ ꯐꯨꯛ ꯍꯧꯒꯠꯇꯨꯅ ꯆꯠꯈꯤꯒꯦ ꯇꯧꯏ꯫ "ꯀꯩꯗꯧꯔꯦ?" ꯃꯤꯁꯅꯥ ꯂꯂ ꯇꯧꯅ, "ꯀꯩꯁꯨ ꯇꯧꯗꯦ ꯁꯥꯔ꯫ ꯄꯅꯤꯁꯃꯦꯟ ꯃꯇꯥꯡ ꯑꯣꯏꯔꯒꯗꯤ ꯑꯩ ꯌꯥꯎꯗꯦ ꯁꯥꯔ꯫ ꯑꯩ ꯀꯩꯝ ꯈꯪꯗꯦ꯫" ꯍꯥꯏꯔꯝꯂꯒ ꯆꯦꯟꯆꯠ ꯇꯧꯗꯨꯅ ꯊꯣꯛꯈ꯭ꯔꯦ꯫ ꯃꯤꯁꯅꯥꯅ ꯑꯗꯨꯝꯅ ꯆꯠꯈꯤꯕꯗꯨꯗ ꯖꯣꯂꯤ ꯃꯤꯁꯅꯥꯗ ꯌꯦꯡꯂꯒ ꯃꯥꯁꯨ ꯍꯧꯒꯠꯇꯨꯅ ꯐꯠ ꯀꯧꯔꯦ꯫ "ꯀꯩꯅꯣ ꯃꯤꯁꯅꯥ, ꯀꯥꯏꯗꯅꯣ?" "ꯀꯥꯏꯗꯅꯣ ꯅꯪꯅ?" "ꯃꯅꯨꯡ ꯆꯪꯂꯒꯦ꯫" "ꯌꯥꯔꯣꯏ, ꯑꯩꯅ ꯀꯩ ꯍꯥꯏꯈꯤꯒꯦ?" ꯍꯟꯗꯛꯇꯤ ꯐꯠ ꯈꯨꯝꯂꯛꯇꯦ ꯅꯨꯄꯤꯗꯣ꯫ ꯉꯥꯏꯍꯥꯛ ꯇꯨꯃꯤꯟ ꯂꯩ꯫ ꯂꯩꯊꯣꯛꯄ ꯌꯥꯔꯣꯏ ꯈꯪꯂꯕꯗ ꯎꯄꯥꯏ ꯑꯃ ꯊꯤꯔꯛꯏ꯫ ꯑꯗꯨꯒ ꯃꯃꯤꯠꯇꯨꯅ ꯄꯤꯕꯥꯗ ꯌꯦꯡꯉꯤ꯫ ꯃꯈꯨꯠꯇꯨꯅ ꯃꯅꯨꯡꯗ ꯊꯤꯟ ꯑꯁꯨꯝꯅ ꯍꯥꯏꯔꯛꯏ, "ꯖꯦꯀꯦꯠ ꯃꯅꯨꯡꯗ ꯂꯩꯍꯧꯔꯦ, ꯂꯧꯔꯨꯒꯦ꯫" ꯋꯥ ꯉꯥꯡꯗꯦ ꯅꯨꯄꯥꯗꯣ꯫ ꯃꯃꯤꯠ ꯎꯏꯁꯤꯜꯂ ꯃꯀꯣꯛꯇꯣ ꯑꯃꯨꯛꯇꯪ ꯅꯣꯝꯂꯩ꯫ "ꯀꯨꯏꯔꯒꯅꯨ꯫" ꯍꯟꯅ ꯌꯦꯡꯂꯝꯗ꯭ꯔꯦ ꯅꯨꯄꯤꯁꯦ꯫ ꯄꯟꯊꯔꯝꯗ ꯍꯥꯊꯨ ꯍꯥꯊꯨ ꯈꯣꯡ ꯊꯥꯡꯗꯨꯅ ꯃꯅꯨꯡꯗ ꯆꯪꯂꯛꯏ꯫ ꯁꯣꯝꯗ ꯄꯤꯕꯥ ꯅꯨꯄꯤꯗꯨꯅ ꯇꯧꯔꯤꯕ ꯃꯇꯧꯗꯨ ꯎꯕꯗ ꯆꯪꯈꯤꯕ ꯃꯥꯏꯀꯩꯗ ꯌꯦꯡ, ꯈꯣꯟꯖꯦꯜꯗꯤ ꯊꯣꯛꯇ, ꯃꯈꯨꯠ ꯈꯨꯗꯣꯝꯕꯤꯗꯨꯅ ꯂꯥꯏꯕꯛꯇ ꯍꯥꯏꯐꯦꯠ ꯍꯣꯠꯂꯒ ꯆꯤꯝꯕꯥꯜ ꯑꯅꯤꯗꯨ ꯆꯞꯁꯤꯟꯅꯗꯨꯅ ꯇꯨꯃꯤꯟꯅ ꯅꯣꯛꯍꯧꯏ꯫ ꯀꯦꯕꯤꯟ ꯃꯅꯨꯡ ꯌꯧꯔꯕꯗ ꯅꯨꯄꯤꯗꯣ ꯐꯨꯡꯒꯠꯂꯝꯕ ꯁꯣꯔꯗꯣ ꯐꯨ ꯂꯥꯎꯅ ꯀꯥꯝꯊꯣꯛꯇꯨꯅ ꯈꯥꯡꯖꯩ꯫ ꯑꯗꯨꯒ ꯁꯥꯎꯅꯤꯡꯅ ꯃꯆꯤꯟꯗꯁꯨ ꯁꯣꯜꯂꯤ꯫ "ꯑꯁꯨꯛ ꯂꯦꯝꯗꯕꯁꯤꯕꯨ ꯀꯩꯅꯣ? ꯖꯦꯀꯦꯠꯀꯁꯦ ꯈꯣꯡꯕꯥꯟꯗ ꯅꯝꯁꯤꯜꯂ ꯍꯦꯛ ꯊꯝꯕꯗꯣ, ꯑꯗꯨꯅ ꯍꯦꯛ ꯃꯇꯤꯛ ꯆꯥꯕꯅꯤ꯫" ꯑꯁꯨꯝꯅ ꯈꯜꯂꯤꯉꯩ ꯅꯨꯄꯤꯗꯨꯒꯤ ꯐꯣꯟꯗꯣ ꯇꯦꯛꯁ ꯂꯥꯛꯄꯒꯤ ꯅꯣꯇꯤꯐꯤꯀꯦꯁꯟ ꯂꯩꯔꯝꯕꯗꯨꯗ ꯍꯩꯅꯤꯡꯗꯅ ꯆꯪꯗꯨꯅ ꯌꯦꯡꯂꯨꯏ꯫ ꯑꯣꯏꯔꯝꯃꯤ ꯉꯁꯤ ꯅꯨꯃꯤꯠꯇꯨꯒꯤ ꯈꯧꯔꯥꯡꯅ ꯉꯥꯏꯖꯔꯛꯄ ꯃꯥꯒꯤ ꯁꯛ ꯎꯗꯕ ꯔꯣꯡ ꯅꯝꯕꯔꯗꯨꯒꯤ꯫ ꯏꯔꯝꯃꯤ ꯑꯁꯨꯝꯅ, "ꯊꯕꯛ ꯌꯥꯝ ꯆꯤꯜꯂꯤꯕ꯭ꯔꯣ? ꯑꯩ ꯌꯧꯔꯛꯏ꯫" ꯇꯦꯛꯁꯇꯨꯒꯤ ꯋꯥꯍꯩꯗꯨ ꯎꯕꯗ ꯏꯁꯨꯛ ꯁꯨꯛꯊꯔꯝꯕ ꯅꯨꯄꯤꯗꯨꯒꯤ ꯃꯥꯏꯊꯣꯡꯗꯣ ꯃꯀꯥ ꯂꯥꯝꯖ ꯃꯁꯥ ꯈꯪꯗ ꯅꯣꯛꯐꯦꯠ ꯇꯧꯖꯔꯛꯏ꯫ ꯆꯣꯡꯂꯛꯏ ꯎꯕ ꯐꯪꯗꯕ ꯊꯃꯣꯏꯒꯤ ꯏꯍꯨꯜꯗꯨꯃꯁꯨ꯫ ꯈꯥꯝꯖꯤꯟꯕꯁꯨ ꯉꯝꯗ ꯃꯈꯨꯠ ꯃꯆꯥꯗꯨꯅ ꯆꯣꯡꯂꯤꯕ ꯃꯤꯍꯨꯜꯗꯨꯒꯤ ꯃꯄꯥꯗ ꯊꯝ ꯆꯔꯥꯡꯅꯔꯤꯕ ꯃꯤꯍꯨꯜ ꯃꯥꯕꯨ ꯐꯥꯊꯅꯕ ꯍꯣꯠꯅꯖꯔꯤ꯫ ꯑꯁꯨꯝꯅ ꯇꯔꯪ ꯑꯃꯗ ꯂꯩꯔꯤꯉꯩ ꯇꯥꯟꯖꯥꯗꯨꯗ ꯆꯞ ꯃꯥꯟꯅꯕ ꯅꯝꯕꯔꯗꯨꯗꯒꯤ ꯇꯦꯛꯁ ꯑꯃꯒꯁꯨ ꯂꯥꯛꯏ꯫ "ꯑꯩ ꯌꯧꯔꯛꯏ꯫" ꯍꯥꯟꯅꯗꯒꯤ ꯇꯦꯛꯁꯇꯨ ꯎꯕꯗꯗꯤ ꯅꯨꯄꯤꯗꯣ ꯀꯥꯗꯨꯗ ꯄꯟꯊꯗ ꯃꯥꯒꯤ ꯆꯦꯌꯔ ꯅꯥꯀꯟꯗ ꯌꯥꯜꯂꯤꯕ ꯄꯣꯂꯤꯊꯤꯟꯗꯣ ꯇꯥꯞ ꯄꯥꯏꯗꯨꯅ ꯃꯄꯥꯟꯂꯣꯝꯗ ꯂꯥꯡꯇꯛꯅꯅ ꯊꯣꯛꯂꯛꯏ꯫ ꯑꯁꯨꯝ ꯆꯔꯥꯡꯅꯕ ꯋꯥꯈꯜ ꯑꯃꯗ ꯊꯣꯛꯂꯛꯄꯅ ꯅꯨꯄꯤꯗꯣ ꯃꯥꯅ ꯂꯥꯛꯄ ꯂꯝꯕꯤꯗ ꯀꯅꯥ ꯂꯩ, ꯀꯅꯥ ꯂꯥꯛꯏ, ꯀꯔꯤ ꯇꯧꯔꯤ ꯍꯥꯏꯕ ꯑꯃꯠꯇ ꯎꯔꯝꯗ ꯆꯨꯝꯗ꯭ꯔꯤꯡ ꯈꯣꯡꯊꯥꯡꯗꯣ ꯊꯥꯡꯗꯨꯅ ꯀꯦꯟꯇꯤꯟ ꯂꯩꯔꯤꯕ ꯑꯗꯣꯝꯗꯒꯤ ꯈꯖꯤꯛ ꯂꯥꯞꯊꯣꯛꯅ ꯊꯣꯛꯂꯛꯑꯒ ꯅꯥꯛꯌꯦꯠ ꯂꯩꯗꯨꯅ ꯀꯣꯏꯌꯦꯡ ꯌꯦꯡꯂꯛꯄꯅꯤ꯫ ꯑꯗꯨꯕꯨ ꯃꯐꯝꯗꯨꯗ ꯀꯅꯥꯁꯨ ꯎꯗ꯭ꯔꯕꯗ ꯅꯨꯄꯤꯗꯣ ꯄꯥꯏꯔꯤꯕ ꯐꯣꯟꯗꯣ ꯊꯥꯡꯒꯠꯇꯨꯅ ꯇꯦꯛꯁꯇꯨ ꯅꯍꯥꯟꯒꯨꯝ ꯁꯣꯏꯅꯅ ꯎꯔꯤꯔꯥ ꯈꯟ ꯑꯃꯨꯛ ꯆꯪꯗꯨꯅ ꯌꯦꯡꯉꯤ꯫ ꯑꯗꯨꯕꯨ ꯑꯣꯟꯅꯗꯦ, ꯑꯣꯟꯅꯔꯝꯗꯦ꯫ ꯃꯁꯤꯗꯤ ꯑꯆꯨꯝꯕꯅꯤ꯫ ꯊꯥꯔꯛꯂꯤꯕ ꯇꯦꯛꯁ ꯑꯣꯏꯔꯝꯂꯤꯕ ꯅꯝꯕꯔꯗꯣ ꯑꯆꯨꯝꯕꯅꯤ꯫ ꯑꯗꯨꯅ ꯄꯟꯊꯗ꯭ꯔꯦ꯫ ꯆꯣꯡꯂꯤꯕ ꯃꯤꯍꯨꯜꯅ ꯂꯦꯞꯇ꯭ꯔꯕꯗ ꯇꯦꯛꯁ ꯊꯥꯔꯛꯂꯤꯕ ꯅꯝꯕꯔꯗꯨꯗ ꯆꯪꯂꯒ ꯀꯣꯜ ꯑꯣꯏꯅ ꯇꯧꯁꯤꯜꯂꯤ ꯅꯨꯄꯤꯗꯣ꯫ ꯑꯗꯨꯝ ꯇꯧꯔꯤꯉꯩ ꯇꯥꯟꯖꯥꯗꯨꯗ ꯇꯨꯡꯂꯣꯝꯗꯒꯤ ꯀꯦꯟꯇꯤꯟ ꯂꯩꯕ ꯑꯗꯣꯝꯗꯒꯤ ꯌꯥ ꯌꯥ ꯂꯥꯡꯕ ꯃꯈꯣꯜ ꯑꯃꯁꯨ ꯇꯥꯏ ꯍꯥꯏꯗꯨꯅ ꯐꯣꯟꯗꯨ ꯅꯥꯀꯣꯡꯗ ꯊꯝꯅ ꯊꯝꯅ ꯃꯤ ꯑꯣꯝꯁꯤꯜꯂꯤꯕ ꯑꯗꯣꯝꯗ ꯆꯪꯗꯨꯅ ꯌꯦꯡꯂꯨꯕꯗꯗꯤ ꯗꯦꯕꯔꯥꯖ ꯍꯥꯏꯕ ꯅꯨꯄꯥꯗꯨꯒ ꯄꯤꯕꯥꯒ ꯑꯁꯥꯎꯕ ꯃꯑꯣꯡꯗ ꯂꯥꯎꯅꯗꯨꯅ ꯈꯨꯠ ꯊꯥꯅꯒꯦ ꯇꯧꯔꯝꯃꯤ꯫ ꯃꯔꯝꯗꯤ ꯈꯪꯗꯦ ꯅꯨꯄꯤꯗꯣ꯫ ꯑꯗꯨꯕꯨ ꯅꯨꯄꯤꯗꯣ ꯆꯪꯁꯤꯟꯗ꯭ꯔꯦ꯫ ꯃꯍꯥꯛꯀꯤ ꯇꯁꯦꯡꯅ꯫ ꯀꯩꯒꯤ? ꯅꯍꯥꯟ ꯅꯣꯡꯃ ꯗꯦꯕꯔꯥꯖꯀ ꯄꯤꯕꯥꯒ ꯈꯨꯠ ꯊꯣꯛꯅꯈꯤꯕ ꯃꯇꯧꯗꯨꯅꯁꯨ ꯃꯥ ꯀꯤꯈꯤꯕꯅꯤ꯫ ꯑꯗꯨꯒ ꯑꯃꯔꯣꯝꯗ ꯃꯥꯅ ꯆꯪꯁꯤꯟꯗꯨꯅ ꯈꯥꯝꯂꯨꯗꯕꯗꯤ ꯃꯥꯗꯤ ꯅꯨꯄꯤꯅꯤ꯫ ꯑꯣꯏꯔꯤꯕ ꯐꯤꯕꯝꯗꯨꯗ ꯅꯨꯄꯤ ꯃꯥꯅ ꯉꯝꯒꯗꯕ ꯅꯠꯇꯦ꯫ ꯂꯩꯔꯤꯕ ꯑꯇꯣꯞꯄ ꯁ꯭ꯇꯥꯐ ꯅꯨꯄꯥꯁꯤꯡꯅ ꯈꯥꯝꯅꯕ ꯍꯣꯠꯅꯔꯤꯕꯅꯤꯅ ꯃꯥ ꯂꯩꯊꯣꯛꯇꯨꯅ ꯂꯥꯛꯄꯅꯤ꯫ ꯑꯗꯨꯒꯤꯁꯨ ꯃꯊꯛꯇ ꯅꯥꯀꯜ ꯑꯃꯗ ꯍꯟꯖꯤꯟ ꯍꯟꯖꯤꯟ ꯊꯦꯡꯅꯁꯤ ꯍꯥꯏꯅꯈꯤꯕ ꯃꯤꯗꯨꯁꯨ ꯑꯁꯤꯒꯨꯝꯅ ꯄ꯭ꯔꯣꯕ꯭ꯂꯦꯝ ꯊꯣꯛꯄꯗꯒꯤ ꯉꯁꯤꯁꯨ ꯑꯃꯨꯛ ꯇꯣꯛꯂꯗ꯭ꯔꯥ ꯈꯟ ꯅꯨꯄꯤꯗꯣ ꯈꯠꯅꯔꯤꯕ ꯃꯐꯝ ꯑꯗꯨꯗꯒꯤ ꯇꯍꯥ ꯇꯍꯥ ꯊꯣꯛꯂꯛ ꯅꯝꯕꯔꯗꯨꯗ ꯑꯃꯨꯛꯁꯨ ꯀꯣꯜ ꯇꯧꯁꯤꯜꯂꯤ꯫ ꯑꯗꯨꯕꯨ ꯑꯁꯨꯝ ꯊꯣꯛꯂꯛꯄꯅ ꯌꯥꯝ ꯅꯛꯅ ꯐꯣꯟ ꯂꯥꯛꯄꯒꯤ ꯃꯈꯣꯜ ꯑꯃ ꯇꯥꯕꯗꯨꯗ ꯀꯗꯥꯏꯗꯅꯣꯅ ꯈꯟ ꯌꯦꯡꯂꯛꯄꯅꯤ꯫ ꯑꯗꯨꯕꯨ ꯉꯁꯥꯏ ꯃꯣꯏꯅ ꯐꯝꯂꯝꯂꯤꯕ ꯇꯦꯕꯜꯗꯨꯗ ꯂꯩꯔꯝꯂꯤꯕ ꯃꯄꯨ ꯂꯩꯇꯕ ꯐꯣꯟꯗꯣ ꯃꯊꯟꯇ ꯈꯤꯡꯂꯛꯏꯕ ꯐꯣꯟꯒꯤ ꯃꯈꯣꯜꯗꯨꯒ ꯃꯄꯥ ꯆꯥꯔꯝꯕꯗꯨꯗ ꯅꯨꯄꯤꯗꯣ ꯀꯔꯤꯅꯣ ꯈꯟ ꯂꯩꯔꯝꯂꯤꯕ ꯐꯣꯟꯗꯣ ꯊꯥꯡꯒꯠꯇꯨꯅ ꯌꯦꯡꯂꯨꯕꯅꯤ꯫ ꯑꯗꯨꯕꯨ ꯂꯦꯞꯈ꯭ꯔꯦ ꯉꯁꯥꯏ ꯃꯈꯩ ꯆꯔꯥꯡꯅꯅ ꯂꯥꯡꯇꯛꯅꯅ ꯆꯣꯡꯂꯝꯂꯤꯕ ꯅꯨꯄꯤꯗꯨꯒꯤ ꯃꯤꯍꯨꯜꯗꯣ꯫ ꯃꯈꯣꯜ ꯇꯥꯈꯤꯗ꯭ꯔꯦ, ꯂꯦꯞꯈ꯭ꯔꯦ꯫ ꯊꯥꯖꯗꯕ ꯃꯤꯠꯌꯦꯡꯒ ꯊꯥꯡꯂꯤꯕ ꯈꯣꯡꯊꯥꯡꯗꯨꯒ ꯐꯣꯟꯗꯨꯒꯤ ꯃꯥꯏꯀꯩ ꯌꯦꯡꯂꯛꯄꯗ ꯑꯣꯏꯔꯝꯂꯤꯕ ꯐꯤꯕꯝꯗꯨ ꯎꯕꯗ ꯅꯨꯄꯤꯗꯣ ꯃꯃꯤꯠ ꯃꯅꯥ ꯆꯞ ꯌꯨꯡꯈ꯭ꯔꯦ꯫ ꯃꯤꯠ ꯀꯨꯞꯇ ꯐꯣꯟꯗꯨꯗ ꯌꯦꯡꯗꯨꯅ ꯂꯩꯈ꯭ꯔꯦ꯫ ꯑꯃꯨꯛꯁꯨ ꯊꯥꯖꯗ ꯁꯣꯜꯂꯛꯏ, "ꯍꯟꯗꯛꯁꯨ ꯑꯩꯒꯤ ꯃꯤꯠꯅ ꯁꯣꯏꯗꯣꯏꯔꯣ?" ꯍꯥꯏꯔꯒ ꯑꯁꯣꯝꯗ ꯅꯨꯄꯥ ꯑꯅꯤ ꯈꯨꯠ ꯊꯣꯛꯅꯔꯤꯕ ꯃꯥꯏꯀꯩ ꯑꯗꯨꯗ ꯅꯨꯄꯤꯗꯨꯒꯤ ꯃꯤꯠꯌꯦꯡꯗꯨ ꯊꯝꯂꯛꯏ꯫